ꯍꯥꯏ ꯃꯌꯥꯝ, welcome back to my channel. ꯉꯁꯤꯒꯤ ꯚꯤꯗꯤꯑꯣꯁꯦ ꯍꯧꯗ꯭ꯔꯤꯀꯥꯟꯒꯤ ꯃꯃꯥꯡꯗ, ꯗꯦꯠ 25 ꯅꯨꯃꯤꯠꯇ ꯅꯝꯕꯣꯜ ꯕꯖꯥꯔꯗꯒꯤꯅ ꯂꯩꯃꯔꯥꯝ ꯆꯪꯉꯛꯄ ꯁꯤꯐꯥꯎ ꯑꯩꯈꯣꯏ ꯏꯆꯦ ꯑꯃꯒꯤ ꯃꯅꯤ ꯕꯦꯒ ꯑꯃ, ꯍꯥꯏꯗꯤ ꯋꯥꯂꯦꯠ ꯑꯃ ꯇꯥꯍꯧꯔꯦꯕꯀꯣ꯫ ꯑꯗꯣ ꯀꯅꯥꯒꯨꯝꯕ ꯄꯨꯛꯆꯦꯜ ꯆꯥꯎꯕ ꯑꯃꯅ ꯊꯦꯡꯅꯕꯤ ꯇꯥꯔꯗꯤ ꯁꯤꯒꯤ ꯀꯟꯇꯦꯛ ꯅꯝꯕꯔꯁꯤꯗ ꯄꯥꯎ ꯐꯥꯎꯕꯤꯔꯛꯑꯣ꯫ ꯃꯅꯤ ꯕꯦꯒꯇꯨꯗ ꯑꯙꯥꯔ ꯀꯥꯔꯗ, ꯑꯗꯒꯤ ꯄꯥꯟ ꯀꯥꯔꯗ, ATM card, ꯄꯩꯁꯥꯁꯨ 7000 ꯑꯗꯨꯃꯥꯏꯅ ꯈꯔ ꯍꯦꯟꯅ ꯌꯥꯎꯋꯦ ꯍꯥꯏ꯫ ꯑꯗꯣ ꯃꯌꯥꯝꯅ ꯄꯨꯛꯆꯦꯜ ꯆꯥꯎꯕ ꯀꯅꯥꯅꯣꯝꯅ ꯊꯦꯡꯅꯕꯤꯔꯗꯤ ꯁꯤꯒꯤ ꯐꯣꯟ ꯅꯝꯕꯔꯁꯤꯗ ꯁꯣꯏꯗꯅ ꯄꯥꯎ ꯐꯥꯎꯕꯤꯔꯛꯑꯣ꯫ ꯑꯗꯣꯝꯒꯤ ꯇꯧꯕꯤꯃꯜ ꯀꯥꯎꯖꯔꯣꯏ꯫ ꯅꯨꯡꯁꯤꯕꯤꯗꯨꯅ ꯃꯇꯦꯡ ꯄꯥꯡꯕꯤꯌꯣ ꯁꯤꯒꯤꯁꯦ꯫ ꯃꯌꯥꯝꯅ ꯃꯇꯦꯡ ꯇꯧꯕꯤꯌꯣ, ꯃꯌꯥꯝꯅꯁꯨ ꯍꯥꯏꯗꯤ ꯚꯤꯗꯤꯑꯣꯁꯦ ꯈꯨꯟꯕ ꯌꯥꯎ ꯇꯥꯔꯁꯨ ꯑꯗꯨꯝ ꯐꯣꯟ ꯇꯧꯕꯤꯔꯛꯑꯣ, ꯍꯥꯏꯗꯤ ꯀꯟꯇꯦꯛ ꯇꯧꯕꯤꯔꯛꯑꯣ꯫ ꯍꯥꯏꯗꯤ ꯃꯔꯨ ꯑꯣꯏꯕ ꯆꯦ ꯆꯥꯡ ꯑꯅꯝꯕ ꯌꯥꯎꯈꯤꯕꯅꯤꯅ ꯈꯤꯇꯪ ꯑꯗꯨꯒꯤ ꯈꯟꯕꯤꯔꯒ ꯁꯣꯏꯗꯅ ꯄꯥꯎ ꯐꯥꯎꯕꯤꯔꯛꯑꯣ ꯈꯨꯟꯕ ꯊꯦꯡ ꯌꯥꯎꯕꯤ ꯇꯥꯔꯗꯤ꯫ ꯍꯥꯏ ꯃꯌꯥꯝ, ꯉꯁꯤꯁꯦ ꯃꯣꯏꯅ ꯚꯨꯠ ꯊꯣꯛꯑꯦ ꯊꯣꯛꯑꯦ ꯍꯥꯏꯕ ꯃꯐꯝꯁꯤꯗꯅꯦ ꯑꯩꯅ ꯂꯥꯛꯏꯁꯦ꯫ ꯑꯗꯨꯒ ꯂꯩꯕ꯭ꯔꯥ, ꯚꯨꯠꯁꯦ ꯂꯩꯕ꯭ꯔꯥ ꯂꯩꯇꯕ꯭ꯔꯥꯅ ꯍꯦꯛ ꯇꯧꯒꯦꯅ ꯂꯥꯛꯏꯅꯦ꯫ ꯃꯩꯁꯦ ꯈꯤꯇꯪ ꯈꯤꯇꯪꯕꯨꯗꯤ ꯁꯨꯝ ꯊꯥꯟꯖꯜꯂꯛꯀꯦꯀꯣ꯫ ꯑꯗꯣ ꯇꯨ, ꯁꯤ ꯂꯩꯔꯤ ꯃꯐꯝꯁꯤꯅꯤꯀꯣ ꯑꯩꯅ ꯚꯨꯠ ꯇꯝꯅꯕ ꯃꯐꯝꯁꯦ ꯂꯩꯔꯤꯁꯦꯀꯣ꯫ ꯑꯗꯣ ꯃꯌꯥꯝ, ꯃꯩꯁꯨ ꯃꯝꯃꯦ, ꯈꯤꯇꯪꯗꯤ ꯎꯗꯦ꯫ ꯑꯩꯒꯤ ꯁꯝꯁꯤꯅ ꯍꯦꯟꯅ ꯃꯔꯣꯟ ꯑꯃ ꯚꯨꯠ ꯃꯥꯟꯈ꯭ꯔꯕ ꯀꯩꯅꯣꯝ ꯇꯧꯔꯦ꯫ ꯑꯗꯨꯒ ꯃꯌꯥꯝꯅ ꯇꯣꯏꯅ ꯍꯪꯕ ꯀꯣꯏꯁꯟꯁꯦ ꯉꯁꯤꯗꯤ ꯑꯩꯒꯤ ꯀꯩꯅꯣ ꯇꯧꯗꯣꯏꯅꯦꯕ, ꯁꯤꯒꯤ ꯚꯤꯗꯤꯑꯣꯁꯤꯗ ꯍꯥꯏꯗꯣꯏꯅꯦꯕꯀꯣ꯫ ꯑꯩꯒꯤ ꯃꯤꯡꯁꯦ ꯑꯗꯨꯝ ꯑꯥꯏꯁꯤꯂꯤꯌꯥ ꯂꯩꯔꯦꯀꯣ꯫ ꯑꯗꯨꯒ ꯌꯥꯝꯅ ꯍꯪꯕ ꯑꯩꯒꯤ SHꯁꯦ ꯀꯩꯅꯣ, ꯀꯩꯅꯣ, ꯀꯩꯅꯣꯅ ꯍꯪꯉꯦ꯫ ꯑꯗꯣ ꯑꯩꯒꯤꯁꯦ ꯁꯝꯖꯦꯠ ꯁꯥꯐꯝꯅꯦ꯫ ꯑꯗꯨꯒ ꯂꯩꯐꯝꯅ, ꯂꯩꯐꯝꯁꯦ ꯆꯞ ꯆꯥꯕ ꯂꯩꯕꯨꯗꯤ ꯂꯩ, ꯑꯗꯨꯏꯁꯨ ꯍꯥꯏꯈꯤꯔꯣꯏꯁꯤ꯫ ꯑꯗꯨꯒ ꯈꯔ ꯑꯃꯅ ꯍꯧꯖꯤꯛꯀꯥꯟ ꯃꯤꯝ ꯄꯥꯗ꯭ꯔꯤ ꯀꯩꯒꯤꯅꯣꯅ ꯍꯪꯕ ꯃꯌꯥꯝꯁꯨ ꯌꯥꯎꯋꯦꯀꯣ꯫ ꯑꯗꯣ ꯃꯤꯝ ꯄꯥꯕꯗꯣ ꯑꯩ ꯍꯧꯖꯤꯛꯀꯥꯟꯁꯦ, ꯀꯩ ꯍꯥꯏꯅꯤ, ꯈꯤꯇꯪ ꯑꯩ ꯑꯇꯩ ꯑꯇꯩ ꯀꯩ ꯀꯩ ꯍꯥꯟꯅ ꯇꯧꯒꯦꯗꯧꯕꯒ ꯈꯔ ꯂꯩꯔꯒ ꯁꯣꯏꯗꯅ ꯄꯥꯔꯛꯀꯦ꯫ ꯑꯗꯨꯝ ꯏꯁꯥꯅ ꯅꯨꯡꯉꯥꯏꯖꯕ, ꯍꯥꯏꯗꯤ ꯚꯤꯗꯤꯑꯣ ꯅꯝꯕ ꯀꯥꯟꯗ ꯁꯨꯝ ꯚꯤꯗꯤꯑꯣꯗꯨꯅ ꯑꯃ ꯎꯔꯒ ꯀꯩꯅꯣꯗ ꯂꯩꯇ꯭ꯔꯅꯦ, ꯑꯩ ꯑꯗꯨꯝ ꯄꯪꯂꯥꯡ ꯂꯥꯡꯉ ꯂꯩꯕꯅꯦ ꯁꯤꯕꯨꯗꯤ꯫ ꯒ꯭ꯌꯥꯟ ꯈꯔ ꯋꯥꯠꯄꯅꯦꯕꯀꯣ ꯑꯩꯁꯦ꯫ ꯃꯤꯅ ꯉꯥꯡꯕꯗꯣ ꯀꯩꯅꯣ ꯍꯥꯏꯗꯤ ꯒ꯭ꯌꯥꯟ ꯈꯔ ꯂꯧꯁꯟꯕ ꯉꯝꯗꯕ꯫ ꯑꯩꯒ ꯌꯥꯝ ꯅꯛꯅꯕ ꯃꯤ ꯑꯣꯏꯔꯕꯨꯗꯤ ꯈꯪꯅꯤꯕꯀꯣ꯫ ꯑꯗꯣ ꯁꯨꯝ ꯑꯇꯣꯞꯄ ꯁꯨꯈꯪ ꯈꯪꯅꯗꯕ ꯃꯤ ꯑꯃꯅ ꯁꯨꯝ ꯍꯥꯏꯔꯛꯄꯗ ꯂꯩꯇ꯭ꯔꯅꯦ꯫ ꯑꯗꯣ ꯑꯗꯨꯒ ꯃꯌꯥꯝꯅ ꯍꯧꯖꯤꯛꯀꯥꯟꯁꯦ ꯀꯩ ꯚꯤꯗꯤꯑꯣ ꯊꯥꯒꯠꯄꯗ ꯌꯥꯝ ꯆꯥꯡ ꯅꯥꯏꯗꯕ ꯌꯥꯎꯋꯦꯕꯀꯣ, ꯌꯥꯝ ꯀꯥꯟꯅ ꯀꯥꯟꯅꯅ ꯌꯥꯎꯕ ꯌꯥꯎꯋꯦ꯫ ꯑꯗꯣ ꯑꯩꯒꯤ ꯚꯤꯗꯤꯑꯣ ꯊꯥꯒꯠꯄꯁꯦ ꯑꯩꯅ ꯉꯝꯃꯤꯈꯩꯗꯤ ꯅꯨꯃꯤꯠ 3ꯅꯤꯒꯨꯝꯕ ꯂꯩꯔꯒ ꯑꯗꯨꯝ ꯊꯥꯒꯠꯅꯤꯡꯕꯅꯦꯕ, ꯑꯗꯣ ꯉꯝꯍꯧꯗꯕ ꯃꯇꯝꯁꯨ ꯌꯥꯎꯋꯦ꯫ ꯑꯗꯣ ꯑꯩꯈꯣꯏꯔꯣꯝꯒꯤ ꯅꯦꯠꯋꯥꯛꯁꯦ ꯌꯥꯝ ꯅꯨꯡꯉꯥꯏꯇꯦꯕ, ꯌꯥꯝ ꯀꯨꯏ ꯀꯨꯏ ꯆꯪꯉꯦꯕꯀꯣ꯫ ꯑꯗꯨꯅ ꯑꯩ ꯀ꯭ꯂꯥꯁ ꯆꯠꯄ ꯀꯥꯟꯗ ꯑꯗꯨꯝ ꯀ꯭ꯂꯥꯁꯁꯦ ꯅꯦꯠ ꯑꯣꯟ ꯇꯧꯁꯜꯂꯒ ꯑꯗꯨꯝ ꯊꯥꯒꯠꯄ ꯌꯥꯎꯋꯦꯕꯀꯣ꯫ ꯑꯗꯨꯒ ꯄꯨꯡꯗꯤ 9 ꯃꯤꯅꯤꯠ 50 ꯅꯠꯇ꯭ꯔꯒꯅ 10ꯁꯤꯗꯗꯤ ꯑꯗꯨꯝ ꯊꯥꯒꯠꯄ ꯉꯝꯅꯕꯅ ꯇꯧꯋꯦ꯫ ꯑꯗꯣ ꯑꯩꯅ ꯁꯦꯝꯕꯁꯦ ꯍꯩꯇꯕꯅꯤꯅ ꯄꯥꯛ ꯐꯖꯅꯁꯨ ꯁꯦꯝꯕꯗꯣ ꯍꯩꯇꯦꯕ ꯑꯩꯗꯤ ꯐꯖꯅ ꯁꯦꯝꯕ꯫ ꯑꯗꯣ ꯃꯌꯥꯝꯅ ꯍꯧꯖꯤꯛ ꯐꯥꯎꯗ ꯑꯗꯨꯝ ꯁꯞꯄꯣꯔꯠ ꯇꯧꯕꯤꯔꯛꯄꯁꯦ ꯑꯗꯣ ꯍꯥꯏꯗꯤ ꯌꯥꯝ ꯍꯔꯥꯎꯋꯦ꯫ ꯑꯗꯨꯒ ꯍꯣꯏ, ꯑꯩ ꯅꯨꯡꯁꯤꯕꯤꯕꯁꯨ ꯌꯥꯎꯏ, ꯑꯗꯨꯒ ꯁꯨꯝ ꯅꯨꯡꯁꯤꯕꯤꯗꯕꯁꯨ, ꯍꯥꯏꯗꯤ ꯂꯩꯇ꯭ꯔꯅꯦ? ꯑꯗꯨꯝ ꯀꯩ ꯍꯥꯏꯅꯤ, ꯑꯩ ꯉꯁꯤꯗꯣ ꯌꯥꯝ ꯋꯥꯈ꯭ꯔꯦ꯫ ꯑꯗꯨꯝ ꯃꯤꯒꯤ ꯑꯁꯣꯏꯕ ꯊꯤꯔꯒ ꯂꯩꯕ ꯈꯔ ꯑꯃꯁꯨ ꯌꯥꯎꯏ꯫ ꯑꯗꯣ ꯑꯁꯣꯏꯕ ꯊꯤꯕꯕꯨꯗꯤ ꯅꯠꯇꯦ, ꯑꯁꯣꯏꯕꯗꯣ ꯎꯕꯒꯤ ꯍꯥꯏꯔꯛꯄꯁꯨ ꯌꯥꯎꯋꯦ꯫ ꯑꯗꯣ ꯁꯦꯝꯗꯣꯛꯅꯕ, ꯐꯅꯕ ꯁꯦꯝꯗꯣꯛꯄꯤꯅꯕ ꯍꯥꯏꯔꯛꯄꯁꯨ ꯌꯥꯎꯋꯦ꯫ ꯑꯗꯨ ꯅꯠꯇꯕꯤꯗ ꯑꯗꯨ ꯇꯧꯋꯦ, ꯑꯗꯥ ꯇꯧꯋꯦ ꯍꯥꯏꯅ ꯍꯥꯏꯕ ꯀꯥꯡꯕꯨ ꯑꯃꯁꯨ ꯌꯥꯎꯋꯦꯕꯀꯣ꯫ ꯑꯗꯣ ꯍꯥꯏꯗꯤ ꯌꯥꯔꯒꯗꯤ, ꯍꯥꯏꯗꯤ ꯑꯩꯅ ꯉꯥꯡꯗꯣꯔꯤꯁꯦ ꯑꯩꯅ ꯃꯤꯉꯣꯟꯗ ꯉꯥꯡꯕ ꯃꯇꯝꯗ ꯂꯩꯇ꯭ꯔꯅꯦ, ꯃꯥꯅ ꯑꯩꯉꯣꯟꯗ ꯑꯃꯨꯛ ꯉꯥꯡꯉꯛꯄꯗ ꯅꯨꯡꯉꯥꯏꯅꯤ ꯅꯨꯡꯉꯥꯏꯔꯣꯏꯗꯣ ꯈꯜꯂꯀꯥꯟꯗ ꯍꯥꯏꯔꯗꯤ, ꯐꯠꯇꯕ ꯑꯝꯇ ꯍꯥꯏꯅꯗꯣꯏ ꯃꯥꯟꯗꯦꯕ, ꯑꯐꯕ ꯉꯥꯛꯇ ꯍꯥꯏꯅꯗꯣꯏ ꯃꯥꯜꯂꯦꯕ꯫ ꯁꯤꯅꯤ ꯈꯟꯖꯩꯁꯦ꯫ ꯑꯩ ꯁꯤꯗ ꯐꯤ ꯌꯥꯜꯂꯤꯁꯦ, ꯐꯤ ꯌꯥꯟꯕꯩꯅꯦ ꯁꯤꯗ ꯑꯃ ꯀꯩꯅꯣ ꯇꯧ, ꯇꯨꯝꯕꯗ ꯑꯩꯅ ꯐꯤ ꯈꯜꯂꯒ ꯇꯨꯝꯕꯀꯣ, ꯑꯗꯨꯒꯤꯅꯦ꯫ ꯑꯩ ꯇꯨꯝꯗꯣꯔꯕꯅꯦ ꯍꯧꯖꯤꯛꯇꯣ ꯅꯨꯡꯗꯥꯡ ꯑꯣꯏꯕꯒꯤꯀꯣ ꯇꯨꯝꯅꯤꯡꯕꯅ꯫ ꯑꯗꯩ ꯍꯧꯖꯤꯛꯁꯦ ꯚꯤꯗꯤꯑꯣ ꯅꯝ ꯅꯝꯅ ꯃꯩꯁꯨ ꯃꯨꯠꯊꯣꯛꯈ꯭ꯔꯦ꯫ ꯑꯩꯈꯣꯏ ꯍꯧꯖꯤꯛꯀꯥꯟ ꯃꯩꯁꯦ, ꯑꯩ, ꯅꯪꯒꯤ ꯐ꯭ꯂꯥꯁ ꯑꯝꯇ ꯊꯥꯟꯕꯤꯔꯛꯑꯣ꯫ ꯐ꯭ꯂꯥꯁ ꯊꯥꯜꯂꯒ ꯏꯊꯟꯇ ꯉꯥꯡ ꯂꯩꯕ꯫ ꯍꯥꯏ ꯃꯌꯥꯝ, welcome to my ꯚꯨꯠ ꯆꯦꯅꯦꯜ꯫ ꯉꯁꯤꯁꯦ ꯚꯨꯠ ꯇꯝꯅꯕ꯭ꯔꯥꯅ ꯑꯩ ꯌꯦꯡꯕ ꯂꯥꯛꯄꯅꯦ꯫ ꯑꯗꯣ ꯊꯣꯛꯂꯛꯑꯕ꯭ꯔꯥ ꯀꯩꯅꯣꯝ ꯇꯧꯋꯦ꯫ ꯉꯥꯏꯈꯣ꯫ ꯇꯥꯗ꯭ꯔꯣ ꯃꯈꯣꯟ? ꯉꯁꯤꯁꯦ ꯊꯦꯡꯅꯗ꯭ꯔꯦ꯫ ꯏꯌꯔꯄꯤꯁ ꯃꯔꯤꯗꯨ ꯎꯍꯟꯒꯅꯨ, ꯚꯨꯠ ꯇꯝꯅꯕ ꯃꯥꯜꯂꯔꯣꯏ꯫ ꯀꯗꯔ ꯇꯧꯕꯅꯦ, ꯃꯩ ꯂꯥꯛꯇ꯭ꯔꯦ ꯍꯥꯏꯕ꯫ ꯀꯃꯥꯏꯅ ꯇꯧꯔꯤꯅꯣ ꯈꯪꯗꯦ, ꯑꯩꯅ ꯚꯤꯗꯤꯑꯣ ꯅꯝꯃꯝꯗꯥꯏꯗꯨꯗ ꯃꯩ ꯃꯨꯠꯈ꯭ꯔꯤꯁꯤꯕ꯫ ꯑꯩ ꯃꯌꯥꯝ, ꯑꯩꯒꯤ ꯚꯤꯗꯤꯑꯣꯁꯦ ꯚꯨꯠ ꯊꯤꯕ ꯆꯠꯄ ꯅꯠꯇꯦꯀꯣ, ꯑꯁꯦꯡꯕꯒꯤꯗꯤ꯫ ꯂꯣꯏꯔꯛꯄꯁꯤꯗ ꯑꯃꯨꯛ ꯋꯥꯊꯤ ꯇꯧꯕ ꯌꯥꯔꯦꯅꯦ꯫ ꯀꯩꯅꯣ ꯇꯧꯕ ꯆꯠꯄꯅꯦ ꯑꯩꯒꯤꯁꯦ, ꯍꯥꯏ, ꯃꯩ ꯃꯨꯠꯊꯣꯛꯈꯤꯕꯒꯤ ꯑꯩꯅ ꯀꯥꯔꯟ ꯇꯧꯁꯟꯕꯅꯦ ꯑꯩꯈꯣꯏ ꯏꯅꯥꯎꯄꯤꯗ ꯐꯣꯟ ꯐ꯭ꯂꯥꯁ ꯊꯥꯟꯖꯜꯂꯒꯀꯣ꯫ ꯑꯗꯣ ꯃꯌꯥꯝꯁꯨ ꯅꯨꯡꯉꯥꯏꯅꯔꯤꯕꯣ? ꯍꯥꯏꯗꯤ ꯍꯔꯥꯎ ꯍꯔꯥꯎꯅ ꯑꯩꯒꯤ ꯚꯤꯗꯤꯑꯣ ꯌꯦꯡꯕꯤꯕ ꯃꯌꯥꯝ ꯑꯃꯨꯛꯀꯁꯨ ꯊꯥꯒꯠꯆꯔꯤ꯫ ꯑꯗꯨꯒ ꯀꯩ ꯍꯥꯏꯅꯤ, ꯑꯩꯒꯤ ꯚꯤꯗꯤꯑꯣ, ꯑꯩꯒꯤ ꯐꯖꯅ ꯃꯊꯪꯗ Q&Aꯗꯣ ꯐꯖꯅ ꯇꯧꯔꯛꯑꯒꯦ꯫ ꯉꯁꯤꯒꯤꯗꯤ ꯑꯩ ꯐꯖꯅ ꯇꯧꯕꯗꯣ, ꯍꯥꯏꯗꯤ ꯍꯧꯖꯤꯛꯀꯤꯗꯤ ꯉꯝꯗ꯭ꯔꯤꯕꯀꯣ, ꯍꯥꯏꯗꯤ ꯑꯩ ꯐꯣꯟ ꯑꯇꯣꯞꯄ ꯑꯃ ꯂꯩꯇꯕꯒꯤꯀꯣ꯫ ꯁꯤꯒꯤ ꯐꯣꯟꯁꯤꯗ ꯀꯃꯥꯏꯅ ꯌꯦꯡꯒꯗꯣ? ꯏꯅꯥꯎꯄꯤꯁꯨ ꯃꯥ ꯇꯨꯝꯈ꯭ꯔꯦ, ꯃꯥ ꯇꯨꯝꯈ꯭ꯔꯕꯅꯦ ꯍꯧꯖꯤꯛꯇꯣ꯫ ꯑꯗꯨꯒꯤ, ꯑꯗꯣ ꯉꯁꯤꯒꯤꯗꯤ ꯀꯩꯁꯨ ꯀꯩꯅꯣ ꯇꯧꯕ ꯅꯠꯇꯦ꯫ ꯑꯌꯥꯝꯕꯅ ꯑꯩꯒꯤ ꯆꯠꯄ ꯍꯣꯔꯁ ꯁꯤꯜꯂꯣ ꯁꯤꯜꯂꯣꯅ ꯍꯥꯏꯕ ꯌꯥꯏ꯫ ꯑꯗꯣ ꯑꯩ ꯀꯩꯁꯨ ꯁꯤꯜꯂꯣꯏ, ꯍꯥꯏꯗꯤ ꯇꯠꯇ꯭ꯔꯤꯐꯥꯎ ꯇꯣꯡꯗꯣꯏꯅꯦꯅ ꯑꯩꯅ ꯍꯥꯏꯕ ꯀꯃꯦꯟ ꯑꯃ ꯌꯥꯎꯈꯤꯕꯅꯦꯕꯀꯣ꯫ ꯑꯩꯈꯣꯏ ꯃꯥꯅ ꯌꯥꯝ ꯅꯨꯡꯁꯤꯅ ꯂꯩꯕꯤꯕꯅꯦꯕ ꯑꯩꯒꯤ ꯍꯣꯔꯁ ꯁ꯭ꯇꯥꯔꯁꯦ꯫ ꯑꯗꯨꯅ ꯑꯩ ꯇꯠꯇ꯭ꯔꯤꯐꯥꯎ ꯇꯣꯡꯉꯒꯦꯅ ꯇꯣꯡꯉꯕꯅꯦ꯫ ꯇꯠꯂꯁꯨ ꯁꯝꯃꯒ ꯎꯄꯥꯏ ꯂꯩꯇꯦ, ꯇꯣꯡꯉꯅꯤ꯫ ꯁꯤꯒꯤ ꯁꯦꯟꯗꯜꯁꯤꯗꯤ ꯑꯩꯈꯣꯏ ꯃꯥꯒ ꯑꯩꯒꯁꯨ ꯃꯥꯟꯅꯕꯅꯦꯕꯀꯣ꯫ ꯑꯗꯣ ꯑꯃ ꯌꯥꯎꯋꯦ, ꯍꯣꯔꯁ ꯁ꯭ꯇꯥꯔꯗꯨꯝꯇꯗꯤ ꯁꯤꯜꯂꯨ, ꯑꯌꯦꯡꯕ ꯑꯩꯈꯣꯏꯒꯤꯁꯨ ꯈꯜꯂꯨ ꯀꯥꯏ ꯍꯥꯏꯕ ꯑꯃ ꯌꯥꯎꯋꯦ꯫ ꯑꯗꯣ ꯗꯔꯀꯥꯔ ꯇꯥꯗꯦ꯫ ꯀꯩꯒꯤꯅꯣ ꯍꯥꯏꯔꯀꯥꯟꯗ, ꯍꯥꯏꯗꯤ ꯑꯩ ꯏꯃꯥꯅ ꯍꯦꯟꯅ, ꯑꯗꯨꯒꯤ ꯀꯃꯦꯟꯇꯨꯕꯨꯗꯤ ꯑꯩꯒꯤ ꯏꯃꯥꯅ ꯍꯦꯟꯅ ꯂꯨꯅ ꯈꯟꯖꯩꯌꯦꯕ, ꯑꯗꯨꯅꯅꯦ ꯈꯪꯕ꯭ꯔꯥ? ꯑꯗꯣ ꯁꯤꯜꯂꯔꯣꯏ, ꯎꯄꯥꯏ ꯂꯩꯇꯦ꯫ ꯑꯃꯁꯨ ꯌꯥꯎꯔꯛꯈꯤꯕꯅꯦ, ꯉꯁꯤꯗꯪ ꯄꯤꯔꯛꯈꯤꯕ꯫ ꯍꯥꯏꯈꯤꯕꯅꯦ, "ꯁꯤꯒꯤ ꯁꯦꯟꯗꯜꯁꯤꯅ ꯍꯦꯟꯅ ꯃꯤꯅ ꯔꯥꯁꯤ ꯃꯇꯨꯝ ꯃꯇꯨꯝ ꯌꯥꯎꯋꯦ ꯍꯥꯏꯌꯦꯅ" ꯍꯥꯏꯈꯤꯕꯅꯦ꯫ ꯑꯗꯨ ꯁꯥꯎꯕ ꯌꯥꯗꯦ꯫ ꯑꯩ ꯍꯥꯏꯁꯤꯅꯤ, ꯃꯃꯥꯡ ꯚꯤꯗꯤꯑꯣꯗꯁꯨ ꯑꯩ ꯍꯥꯏꯕꯗꯤ, ꯑꯩ ꯑꯩꯈꯣꯏ ꯃꯥ ꯂꯩꯕꯤꯕꯅꯤꯅ ꯑꯩ ꯇꯠꯇ꯭ꯔꯤꯐꯥꯎ ꯇꯣꯡꯉꯅꯤꯅ ꯀꯃꯦꯟꯇ ꯍꯥꯏꯈ꯭ꯔꯕꯅꯦꯕ꯫ ꯑꯗꯣ ꯑꯁꯦꯡꯕꯒꯤꯅꯤ, ꯑꯩꯈꯣꯏ ꯃꯥꯅ ꯂꯩꯕꯤꯕꯅꯦ, ꯑꯗꯨꯅ ꯑꯩ ꯇꯣꯡꯉꯅꯤꯅ ꯈꯟꯒ ꯇꯣꯡꯈ꯭ꯔꯕꯅꯦ꯫ ꯑꯗꯨꯅꯅꯤ ꯃꯌꯥꯝ, ꯑꯩꯒꯤ ꯁꯥꯏꯁꯤꯁꯨ ꯇꯦꯟꯃꯟꯕꯒꯤ ꯑꯩꯁꯨ ꯎꯄꯥꯏ ꯂꯩꯇ꯭ꯔꯕ, ꯈꯪꯕ꯭ꯔꯥ? ꯚꯤꯗꯤꯑꯣꯗꯨꯁꯨ ꯀꯩ ꯍꯥꯏꯅꯤ, ꯀꯃꯥꯏꯅ ꯈꯪꯗꯦ, ꯎꯄꯥꯏ ꯂꯩꯇꯦ ꯍꯧꯖꯤꯛꯀꯥꯟꯁꯦ꯫ ꯑꯗꯨꯝ ꯁꯨꯃꯥꯏꯅ ꯇꯧꯔꯒ ꯂꯦꯜꯂꯦ ꯃꯌꯥꯝꯁꯨ꯫ ꯑꯩꯕꯨꯗꯤ ꯃꯤꯔꯦꯝꯁꯤꯗꯤ, ꯃꯤꯔꯦꯝ ꯑꯣꯏꯔꯁꯨ ꯄꯩꯁꯥ ꯇꯥꯅꯤꯡꯕ ꯍꯥꯏꯇꯥꯔꯦ꯫ ꯑꯗꯨꯇ ꯅꯠꯇꯅ ꯁꯨꯝ ꯈꯪꯗꯦꯗ, ꯑꯗꯨꯅꯤ ꯎꯄꯥꯏ ꯂꯩꯁꯜꯂꯛꯇ꯭ꯔꯕ꯫ ꯐꯤ ꯈꯔ ꯁꯥ ꯅꯠꯇ꯭ꯔꯗꯤ ꯎꯄꯥꯏ ꯂꯩꯇ꯭ꯔꯦ, ꯒꯥꯏꯁ꯫ ꯑꯩ ꯎꯄꯥꯏ ꯁꯦꯡꯅ ꯂꯩꯖꯗ꯭ꯔꯦ꯫ ꯑꯗꯣ ꯃꯌꯥꯝ, ꯍꯥꯏꯗꯤ ꯋꯥꯂꯦꯠꯇ ꯊꯦꯡꯅꯕꯤꯕ ꯌꯥꯎꯔꯁꯨ ꯁꯣꯏꯗꯅ ꯄꯥꯎ ꯐꯥꯎꯕꯤꯔꯛꯑꯣ꯫ ꯑꯩ ꯗꯦꯁꯀ꯭ꯔꯤꯞꯁꯟꯗꯁꯨ ꯅꯝꯕꯔ ꯍꯥꯞꯆꯔꯝꯒꯦ, ꯑꯗꯨꯗ ꯁꯣꯏꯗꯅ ꯀꯣꯜ ꯇꯧꯕꯤꯔꯛꯑꯣ ꯃꯌꯥꯝ꯫ ꯉꯁꯤꯒꯤꯗꯤ ꯚꯤꯗꯤꯑꯣꯁꯦ ꯃꯇꯥꯡ ꯁ꯭ꯋꯥꯏꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯃꯊꯪꯒꯤ ꯚꯤꯗꯤꯑꯣꯗ ꯐꯖꯅ, ꯑꯩ ꯁꯦꯝꯕꯁꯨ ꯍꯩꯇꯦ, ꯑꯗꯨꯝ ꯉꯁꯥꯏꯁꯨ ꯍꯥꯏꯗꯨꯅꯤꯀꯣ꯫ ꯑꯗꯣ ꯍꯧꯖꯤꯛꯐꯥꯎ ꯁꯦꯝꯕ ꯍꯩꯇ꯭ꯔꯁꯨ ꯑꯗꯨꯝ ꯌꯦꯡꯕꯤꯕꯒꯤꯗꯃꯛꯇ ꯑꯃꯨꯛꯀꯁꯨ ꯑꯩꯗꯣ ꯑꯗꯨꯝ ꯅꯣꯛꯑꯒ ꯉꯥꯡꯉꯦꯕ꯫ ꯑꯗꯨꯅ ꯅꯣꯛꯉꯥꯡ ꯉꯥꯡꯕꯒꯤ ꯑꯩꯈꯣꯏ ꯃꯥꯅꯁꯨ ꯆꯩꯔꯕꯅꯦ, ꯑꯩꯈꯣꯏ ꯄꯥꯅꯁꯨ ꯆꯩꯔꯕꯅꯦ, ꯈꯪꯕ꯭ꯔꯥ? ꯑꯗꯣ ꯃꯤꯠꯁꯨ ꯌꯥꯗ꯭ꯔꯦ, ꯇꯨꯝꯃꯁꯦ ꯒꯥꯏꯁ꯫ ꯒꯨꯗ ꯅꯥꯏꯠ ꯃꯌꯥꯝ꯫ ꯏꯅꯥꯎꯅꯨꯄꯤ ꯈꯣꯏ ꯁꯦꯠꯊꯈ꯭ꯔꯦ꯫ ꯄꯩꯈꯥꯅꯦꯍꯦ, ꯄꯔꯤꯈ꯭ꯌꯥꯅꯦ, ꯀꯔꯤ ꯄꯥꯈ꯭ꯔꯕꯅꯣ ꯈꯪꯗꯦ꯫ ꯎꯄꯥꯏ ꯂꯩꯇꯦ꯫ ꯕꯥꯏ ꯕꯥꯏ, ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ꯫